ꯀꯛꯆꯤꯡ ꯗꯤꯁꯇ꯭ꯔꯤꯛꯀꯤ ꯃꯅꯨꯡ ꯆꯟꯅ ꯀꯛꯆꯤꯡ ꯋꯥꯏꯔꯤ ꯁꯦꯅꯥꯄꯇꯤ ꯂꯩꯀꯥꯏꯗ ꯂꯩꯕꯤ ꯆꯍꯤ 52 ꯔꯣꯝ ꯁꯨꯔꯕꯤ ꯅꯨꯄꯤ ꯑꯃ ꯍꯣꯁꯄꯤꯇꯥꯜꯗ ꯑꯉꯥꯡ ꯎꯅꯅꯕꯒꯤꯗꯃꯛꯇ ꯂꯩꯔꯤꯕ ꯃꯆꯥꯅꯨꯄꯤꯒꯤ ꯁꯦꯕꯥ ꯇꯧꯅꯕꯒꯤꯗꯃꯛꯇ ꯃꯥꯡꯖꯧꯅꯅ ꯀꯣꯚꯤꯗ-19 ꯇꯦꯁ ꯇꯧꯊꯣꯛꯂꯨꯕꯗ ꯄꯣꯖꯤꯇꯤꯚ ꯑꯣꯏꯔꯛꯄꯗꯒꯤ ꯅꯨꯄꯤ ꯑꯁꯤꯒꯤ ꯂꯩꯀꯥꯏꯒꯤ ꯃꯤꯌꯥꯝꯅ ꯆꯥꯎꯅ ꯃꯤꯄꯥꯏꯕ ꯄꯣꯛꯅꯈ꯭ꯔꯦ꯫ ꯃꯈꯥ ꯇꯥꯅ ꯄꯣꯖꯤꯇꯤꯚ ꯑꯣꯏꯔꯤꯕꯤ ꯅꯨꯄꯤ ꯑꯁꯤꯒ ꯃꯤꯑꯣꯏ ꯀꯅꯥ ꯀꯅꯥ ꯅꯛꯁꯤꯟꯅꯅ ꯂꯣꯏꯅꯔꯝꯃꯤ ꯍꯥꯏꯕꯗꯨ ꯊꯤꯒꯠꯄꯗ ꯅꯨꯄꯥ ꯑꯍꯨꯝ, ꯅꯨꯄꯤ ꯇꯔꯨꯛ ꯃꯍꯥꯛꯀ ꯅꯛꯅ ꯂꯣꯏꯅꯔꯝꯃꯤ ꯈꯪꯕꯗꯒꯤ ꯀꯣꯚꯤꯗ-19 ꯇꯦꯁ ꯇꯧꯊꯣꯛꯅꯕꯒꯤꯗꯃꯛ ꯄꯨꯈꯠꯈ꯭ꯔꯦ ꯍꯥꯏꯔꯤ꯫ ꯀꯪꯂꯩꯄꯥꯛꯀꯤ ꯃꯩꯔꯥꯅ ꯐꯪꯕ ꯄꯥꯎꯒꯤ ꯃꯇꯨꯡ ꯏꯟꯅꯗꯤ, ꯄꯣꯖꯤꯇꯤꯚ ꯑꯣꯏꯔꯤꯕꯤ ꯅꯨꯄꯤ ꯑꯁꯤꯒꯤ ꯃꯆꯥꯅꯨꯄꯤ ꯑꯃ ꯊꯧꯕꯥꯜ ꯅꯤꯉꯣꯝꯕꯝꯗ ꯃꯌꯨꯝ ꯄꯥꯜꯂꯤ꯫ ꯀꯨꯝ ꯊꯥ ꯁꯨꯗꯨꯅ ꯍꯣꯁꯄꯤꯇꯥꯜꯗ ꯑꯉꯥꯡ ꯎꯅꯅꯕ ꯄꯨꯈꯠꯂꯕ ꯃꯇꯨꯡꯗ ꯁꯦꯕꯥ ꯇꯧꯒꯗꯧꯔꯤꯕ ꯃꯃꯥꯁꯨ ꯀꯣꯚꯤꯗ-19 ꯇꯦꯁ ꯇꯧꯊꯣꯛꯀꯗꯕꯅꯤ ꯍꯥꯏꯅ ꯈꯪꯂꯛꯄꯗꯒꯤ ꯕꯥꯕꯤꯅꯥꯗ ꯉꯔꯥꯡ ꯇꯦꯁ ꯇꯧꯊꯣꯛꯂꯨꯕꯗ ꯄꯣꯖꯤꯇꯤꯚ ꯑꯣꯏꯔꯦ ꯍꯥꯏꯕ ꯈꯪꯕ ꯉꯝꯈꯤꯕꯅꯤ꯫ ꯄꯥꯎ ꯑꯁꯤꯅ ꯍꯥꯏ, ꯅꯨꯄꯤ ꯑꯁꯤ ꯄꯣꯖꯤꯇꯤꯚ ꯑꯣꯏꯔꯛꯄꯗꯒꯤ ꯃꯍꯥꯛꯅ ꯂꯩꯀꯥꯏꯒꯤ ꯃꯤꯑꯣꯏ ꯀꯌꯥ ꯂꯣꯏꯅꯔꯝꯕꯁꯤꯡ ꯑꯗꯨꯁꯨ ꯃꯊꯪ ꯃꯊꯪ ꯊꯤꯒꯠꯇꯕ ꯌꯥꯗꯕꯗꯒꯤ ꯉꯔꯥꯡꯗꯒꯤ ꯍꯧꯅ ꯊꯤꯒꯠꯄꯒꯤ ꯊꯕꯛ ꯆꯠꯊꯈꯤ꯫ ꯃꯗꯨꯗ ꯅꯨꯄꯥ ꯑꯍꯨꯝ, ꯅꯨꯄꯤ ꯃꯥꯄꯟ ꯃꯍꯥꯛꯀ ꯋꯥꯔꯤ ꯋꯥꯇꯥꯏ ꯁꯥꯟꯅꯔꯝꯕ, ꯅꯛꯅ ꯇꯤꯟꯅꯔꯝꯕ ꯐꯪꯈꯤꯕꯗꯒꯤ ꯃꯤꯑꯣꯏꯁꯤꯡ ꯑꯁꯤ ꯀꯛꯆꯤꯡ ꯗꯤꯁꯇ꯭ꯔꯤꯛ ꯍꯦꯗꯀ꯭ꯋꯥꯔꯇꯔꯗ ꯃꯈꯥ ꯇꯥꯅ ꯀꯣꯚꯤꯗ-19 ꯇꯦꯁ ꯇꯧꯊꯣꯛꯅꯕ ꯉꯁꯤ ꯄꯨꯈꯠꯈ꯭ꯔꯦ꯫ ꯑꯗꯨꯒ ꯄꯣꯖꯤꯇꯤꯚ ꯑꯣꯏꯔꯤꯕꯤ ꯅꯨꯄꯤ ꯑꯁꯤꯅ ꯀꯛꯆꯤꯡ ꯀꯣꯚꯤꯗ ꯀꯦꯌꯔ ꯁꯦꯟꯇꯔꯗ ꯊꯝꯗꯨꯅ ꯂꯥꯌꯦꯡꯕꯒꯤ ꯊꯕꯛ ꯍꯧꯖꯤꯛ ꯆꯠꯊꯔꯤ꯫ ꯄꯣꯖꯤꯇꯤꯚ ꯑꯣꯏꯔꯕꯤ ꯅꯨꯄꯤ ꯑꯁꯤꯒꯤ ꯇ꯭ꯔꯥꯚꯦꯜ ꯍꯤꯁꯇ꯭ꯔꯤ ꯊꯤꯔꯨꯕꯗ ꯐꯪꯈꯤꯗꯦ꯫ ꯑꯗꯨꯕꯨ ꯃꯍꯥꯛꯀꯤ ꯃꯄꯨꯔꯣꯏꯕ ꯑꯁꯤ ꯑꯔꯨꯅꯥꯆꯜ ꯄ꯭ꯔꯗꯦꯁꯀꯤ ꯅꯣꯕꯣꯗꯤꯌꯥꯗ ꯑꯣꯖꯥ ꯑꯣꯏꯗꯨꯅ ꯂꯩꯕꯅꯤ꯫ ꯃꯄꯨꯔꯣꯏꯕꯒꯤ ꯃꯅꯥꯛꯇ ꯃꯍꯥꯛꯀꯤ ꯃꯆꯥꯅꯨꯄꯥ ꯑꯃꯁꯨ ꯂꯥꯏꯔꯤꯛ ꯇꯝꯗꯨꯅ ꯂꯩ꯫ ꯆꯍꯤ ꯑꯁꯤꯒꯤ ꯑꯦꯄ꯭ꯔꯤꯜ ꯊꯥꯗ ꯅꯨꯄꯤ ꯑꯁꯤ ꯃꯍꯥꯛꯀꯤ ꯃꯄꯨꯔꯣꯏꯕꯒꯤ ꯃꯅꯥꯛꯇ ꯆꯠꯂꯨꯕꯅꯤ꯫ ꯂꯣꯏꯅꯅ ꯃꯄꯨꯔꯣꯏꯕ ꯑꯃꯗꯤ ꯃꯆꯥꯅꯨꯄꯥꯒ ꯃꯈꯣꯏ ꯑꯍꯨꯝ ꯌꯨꯝꯗ ꯊꯣꯔꯛꯇꯨꯅ ꯃꯇꯝ ꯈꯔ ꯂꯩꯔꯝꯂꯒ ꯃꯄꯨꯔꯣꯏꯕꯒ ꯃꯆꯥꯅꯨꯄꯥꯒ ꯑꯃꯨꯛ ꯑꯔꯨꯅꯥꯆꯜ ꯄ꯭ꯔꯗꯦꯁꯇ ꯆꯠꯈꯤꯕꯅꯤ꯫ ꯃꯍꯥꯛꯀꯤ ꯃꯆꯥꯅꯨꯄꯤ ꯑꯃꯅ ꯒ꯭ꯋꯥꯂꯤꯌꯔꯗ ꯂꯥꯏꯔꯤꯛ ꯇꯝꯕꯗꯒꯤ ꯃꯦ ꯊꯥꯗ ꯃꯌꯨꯝꯗ ꯊꯣꯔꯛꯇꯨꯅ ꯂꯩ꯫ ꯅꯨꯄꯤ ꯑꯁꯤꯒꯤ ꯑꯃꯗꯤ ꯏꯃꯨꯡ ꯃꯅꯨꯡꯒꯤ ꯇ꯭ꯔꯥꯚꯦꯜ ꯍꯤꯁꯇ꯭ꯔꯤ ꯍꯥꯏꯕꯕꯨ ꯃꯁꯤ ꯈꯛꯇꯅꯤ ꯍꯥꯏꯔꯤ꯫ ꯍꯧꯖꯤꯛ ꯐꯥꯎꯕꯒꯤ ꯑꯣꯏꯅꯗꯤ ꯅꯨꯄꯤ ꯑꯁꯤ ꯃꯇꯧ ꯀꯔꯝꯅ ꯀꯣꯚꯤꯗ-19 ꯄꯣꯖꯤꯇꯤꯚ ꯑꯣꯏꯔꯛꯂꯤꯕꯅꯣ ꯍꯥꯏꯕ ꯆꯞ ꯆꯥꯕ ꯈꯪꯕ ꯉꯝꯗ꯭ꯔꯤ꯫ ꯇ꯭ꯔꯥꯚꯦꯜ ꯍꯤꯁꯇ꯭ꯔꯤ ꯂꯩꯇꯕ ꯅꯨꯄꯤ ꯑꯁꯤ ꯄꯣꯖꯤꯇꯤꯚ ꯑꯣꯏꯔꯛꯄꯗꯒꯤ ꯀꯛꯆꯤꯡ ꯁꯦꯅꯥꯄꯇꯤ ꯂꯩꯀꯥꯏꯒꯤ ꯄ꯭ꯔꯖꯥ ꯃꯤꯌꯥꯝꯗ ꯌꯥꯝꯅ ꯆꯥꯎꯅ ꯃꯤꯄꯥꯏꯕ ꯄꯣꯛꯅꯔꯦ꯫ ꯃꯔꯝ ꯑꯗꯨꯅ ꯁꯔꯀꯥꯔꯒꯤ ꯃꯔꯤ ꯂꯩꯅꯕ ꯑꯣꯊꯣꯔꯤꯇꯤꯅ ꯃꯈꯥ ꯇꯥꯅ ꯂꯩꯀꯥꯏ ꯑꯁꯤꯒꯤ ꯃꯤꯌꯥꯝꯒꯤꯗꯃꯛꯇ ꯈꯟꯗꯨꯅ ꯆꯦꯛꯁꯤꯟꯐꯝ ꯊꯣꯛꯄ ꯆꯦꯛꯁꯤꯟ ꯊꯧꯔꯥꯡꯒꯤ ꯊꯕꯛ ꯂꯧꯈꯠꯄꯤꯌꯨ ꯍꯥꯏꯔꯤ꯫ ꯑꯗꯨꯒ ꯑꯇꯣꯞꯄ ꯌꯥꯝꯅ ꯅꯨꯡꯉꯥꯏꯇꯕ ꯄꯥꯎ ꯑꯃꯅ, ꯃꯤꯔꯣꯟꯕꯤ ꯅꯨꯄꯤꯕꯨ ꯇꯝꯊꯤꯅ ꯐꯨꯔꯝꯕꯁꯤꯡ ꯄꯨꯡ 24ꯒꯤ ꯃꯅꯨꯡꯗ ꯋꯥꯈꯜ ꯇꯥꯃꯤꯟꯅꯅꯕ ꯂꯥꯛꯀꯗꯕꯅꯤ꯫ AMMDC꯫ ꯍꯧꯈꯤꯕ ꯑꯥꯒꯁ 15 ꯊꯥꯡꯖ ꯅꯨꯃꯤꯠꯀꯤ ꯅꯨꯃꯤꯗꯥꯡ ꯋꯥꯏꯔꯝ ꯄꯨꯡ 5 ꯔꯣꯝ ꯇꯥꯕ ꯃꯇꯝꯗ ꯊꯧꯕꯥꯜ ꯗꯤꯁꯇ꯭ꯔꯤꯛꯀꯤ ꯃꯅꯨꯡ ꯆꯟꯅ ꯃꯣꯏꯖꯤꯡ ꯂꯩꯉꯣꯏꯖꯤꯟꯗ ꯂꯩꯕ ꯔꯨꯍꯤꯅꯥ, ꯃꯄꯨꯔꯣꯏꯕꯒꯤ ꯃꯤꯡ ꯃꯣꯂꯥꯅꯥ ꯁꯥꯕꯤꯔ ꯑꯍꯃꯗ꯫ ꯍꯥꯏꯔꯤꯕ ꯃꯤꯑꯣꯏ ꯑꯁꯤꯅ ꯃꯄꯥꯝ ꯑꯣꯏꯔꯤꯕ ꯀꯩꯕꯨꯡ ꯃꯌꯥꯏ ꯂꯩꯀꯥꯏꯗ ꯆꯠꯄꯗ ꯃꯤꯑꯣꯏ ꯑꯅꯤꯅ ꯌꯥꯝꯅ ꯁꯥꯊꯤꯕ ꯃꯑꯣꯡꯗ ꯐꯨꯔꯛꯄꯗꯒꯤ ꯍꯧꯖꯤꯛ ꯖꯦꯅꯤꯝꯁ ꯍꯣꯁꯄꯤꯇꯥꯜꯗ ꯄꯨꯈꯠꯇꯨꯅ ꯂꯥꯏꯀꯠꯅꯔꯤ꯫ ꯅꯨꯄꯤ ꯑꯁꯤꯕꯨ ꯐꯨꯔꯝꯂꯤꯕ ꯃꯤꯑꯣꯏꯁꯤꯡ ꯑꯗꯨ ꯄꯨꯡ 48ꯒꯤ ꯃꯅꯨꯡꯗ ꯆꯪꯖꯔꯛꯇꯨꯅ ꯋꯥꯈꯜ ꯇꯥꯃꯤꯟꯅꯒꯗꯕꯅꯤ ꯍꯥꯏꯅ All Manipur Muslim Development Committee Headquarter ꯂꯤꯂꯣꯡ ꯎꯁꯣꯏꯄꯣꯛꯄꯤꯒꯤ ꯆꯦꯔꯣꯜ ꯑꯃꯅ ꯍꯥꯏꯔꯤ꯫ ꯀꯃꯤꯇꯤ ꯑꯁꯤꯅ ꯄ꯭ꯔꯦꯁꯇ ꯊꯥꯗꯣꯔꯛꯄ ꯆꯦꯔꯣꯜ ꯑꯁꯤꯅ ꯍꯥꯏꯔꯤꯕꯗꯤ, ꯔꯨꯍꯤꯅꯥꯅ ꯃꯍꯥꯛꯀꯤ ꯃꯄꯥꯝꯒꯤ ꯌꯨꯝꯒ ꯅꯛꯅꯅ ꯂꯩꯕ ꯗꯨꯀꯥꯟ ꯑꯃꯗ ꯄꯣꯠ ꯂꯩꯔꯤꯉꯩꯗ ꯀꯔꯤꯒꯨꯝꯕ ꯋꯥꯍꯪ ꯄꯥꯎꯍꯪ ꯑꯃꯠꯇ ꯇꯧꯗꯅ ꯂꯩꯀꯥꯏ ꯑꯗꯨꯃꯛꯇꯗ ꯂꯩꯕ MD ꯏꯊꯦꯝ, ꯆꯍꯤꯅ 28, ꯑꯃꯗꯤ MD ꯑꯆꯧꯕ, ꯆꯍꯤꯅ 38, ꯍꯥꯏꯔꯤꯕ ꯃꯤꯑꯣꯏ ꯑꯅꯤ ꯑꯁꯤꯅ ꯔꯨꯍꯤꯅꯥꯗ ꯅꯨꯡꯗꯨꯝ ꯑꯃꯗꯤ ꯆꯦꯛꯇꯨꯝꯅ ꯊꯥꯖꯤꯜꯂꯛꯄꯗꯒꯤ ꯔꯨꯍꯤꯅꯥꯒꯤ ꯃꯥꯏ ꯑꯃꯗꯤ ꯆꯤꯟꯗ ꯄꯥꯟꯕꯗꯒꯤ ꯒ꯭ꯌꯥꯟ ꯃꯥꯡꯗꯨꯅ ꯈꯨꯗꯛꯇ ꯋꯥꯟꯊꯈꯤ꯫ ꯃꯍꯥꯛꯄꯨ ꯈꯨꯗꯛꯇ ꯃꯤꯑꯣꯏ ꯈꯔꯅ ꯖꯦꯅꯤꯝꯁ ꯍꯣꯁꯄꯤꯇꯥꯜꯗ ꯄꯨꯈꯠꯈꯤ꯫ ꯃꯤꯌꯥꯝ ꯆꯔꯥꯡꯅꯕꯒꯤ ꯇꯥꯟꯖꯥ ꯂꯧꯗꯨꯅ ꯔꯨꯍꯤꯅꯥꯕꯨ ꯅꯨꯡ ꯑꯃꯗꯤ ꯆꯦꯛꯅ ꯊꯥꯗꯨꯅ ꯁꯣꯛꯍꯜꯂꯝꯂꯤꯕ MD ꯏꯊꯦꯝ ꯑꯃꯗꯤ MD ꯑꯆꯧꯕ ꯃꯆꯤꯟ ꯃꯅꯥꯎ ꯑꯅꯤ ꯃꯐꯝ ꯑꯗꯨꯗꯒꯤ ꯆꯦꯟꯈꯤ꯫ ꯊꯣꯛꯈꯤꯕ ꯊꯧꯗꯣꯛ ꯑꯁꯤꯒꯤ ꯃꯇꯥꯡꯗ ꯊꯧꯕꯥꯜ ꯋꯨꯃꯦꯟ ꯄꯨꯂꯤꯁ ꯁ꯭ꯇꯦꯁꯟꯗ ꯋꯥꯀꯠꯄ ꯆꯠꯄ ꯃꯇꯝꯗ ꯀꯣꯚꯤꯗ-19ꯒꯤ ꯂꯥꯏꯆꯠ ꯑꯁꯤꯅ ꯃꯔꯝ ꯑꯣꯏꯗꯨꯅ ꯀꯦꯁ ꯂꯧꯗꯦ ꯍꯥꯏꯔꯛꯈꯤ ꯍꯥꯏꯔꯤ꯫ ꯁꯣꯛꯄꯗꯒꯤ ꯍꯣꯁꯄꯤꯇꯥꯜꯗ ꯂꯥꯏꯀꯠꯅꯔꯤꯕꯤ ꯔꯨꯍꯤꯅꯥ ꯍꯧꯖꯤꯛ ꯍꯧꯖꯤꯛꯃꯛ ꯃꯁꯥ ꯋꯥꯏ ꯁꯪꯗꯅ ꯂꯩꯔꯤꯕꯅꯤ꯫ ꯅꯨꯄꯤꯗ ꯈꯨꯠ ꯊꯥꯕ ꯍꯥꯏꯕꯁꯤ ꯄꯥꯡꯗꯕꯒꯤ ꯊꯧꯑꯣꯡꯅꯤ꯫ ꯑꯁꯤꯒꯨꯝꯕ ꯊꯧꯑꯣꯡ ꯑꯁꯤ ꯃꯇꯝ ꯄꯨꯝꯕꯗ ꯀꯃꯤꯇꯤ ꯑꯁꯤꯅ ꯌꯥꯝꯅ ꯍꯛꯆꯤꯟꯅ ꯂꯧꯏ꯫ ꯃꯤꯔꯣꯟꯕꯤ ꯅꯨꯄꯤ ꯑꯁꯤ ꯐꯨꯔꯝꯂꯤꯕ ꯃꯤꯑꯣꯏ ꯑꯅꯤ ꯄꯨꯡ 48ꯒꯤ ꯃꯅꯨꯡꯗ ꯋꯥꯈꯜ ꯇꯥꯃꯤꯟꯅꯅꯕ ꯀꯃꯤꯇꯤꯗ ꯂꯥꯛꯀꯗꯕꯅꯤ꯫ ꯀꯔꯤꯒꯨꯝꯕ ꯂꯥꯛꯇꯕ ꯇꯥꯔꯕꯗꯤ ꯂꯝꯗꯝ ꯑꯁꯤꯗ ꯂꯩꯔꯤꯕ ꯀꯃꯤꯇꯤ ꯑꯁꯤꯒ ꯋꯥꯈꯜꯂꯣꯟ ꯃꯥꯟꯅꯕ ꯁꯣꯁꯤꯌꯦꯜ ꯁꯣꯁꯥꯏꯇꯤꯁꯤꯡꯒ ꯂꯣꯏꯅꯅ ꯃꯤꯑꯣꯏ ꯑꯅꯤ ꯑꯗꯨꯒꯤ ꯃꯊꯛꯇ ꯂꯧꯈꯠꯐꯝ ꯊꯣꯛꯄ ꯊꯕꯛ ꯂꯧꯈꯠꯂꯒꯅꯤ ꯍꯥꯏꯔꯤ꯫ ꯑꯗꯨꯒ ꯑꯇꯣꯞꯄ ꯄꯥꯎ ꯑꯃꯅ, ꯁꯤꯝꯇꯣꯝ ꯎꯠꯂꯛꯇꯕ ꯀꯣꯚꯤꯗ-19 ꯄꯣꯖꯤꯇꯤꯚ ꯑꯣꯏꯕꯁꯤꯡ ꯌꯨꯝꯗ ꯂꯩꯕ ꯍꯥꯏꯕꯁꯤ ꯃꯤꯌꯥꯝ ꯁꯤꯖꯈ꯭ꯔꯣ ꯍꯥꯏꯕꯅꯤ, ꯍꯦꯃꯟꯇ꯫ ꯀꯣꯚꯤꯗ-19 ꯄꯣꯖꯤꯇꯤꯚ ꯑꯣꯏꯔꯕ ꯃꯄꯥꯟ ꯊꯣꯛꯇꯨꯅ ꯁꯤꯝꯇꯣꯝꯗꯤ ꯎꯠꯂꯛꯇꯕ ꯑꯅꯥꯕꯁꯤꯡꯕꯨꯅ ꯌꯨꯝ ꯌꯨꯝꯗ ꯍꯟꯅꯕ ꯑꯣꯔꯗꯔ ꯑꯃ ꯊꯣꯛꯂꯤꯕ ꯑꯁꯤ ꯃꯤꯌꯥꯝꯕꯨ ꯁꯤꯖꯈ꯭ꯔꯣ ꯍꯥꯏꯕꯒ ꯆꯞ ꯃꯥꯟꯅꯩ꯫ ꯃꯁꯤ ꯃꯊꯣꯡ ꯍꯨꯛꯇꯕ, ꯃꯤꯅꯨꯡꯁꯤ ꯌꯥꯎꯗꯕ ꯑꯣꯔꯗꯔꯅꯤ ꯍꯥꯏꯗꯕ ꯉꯝꯂꯣꯏ ꯍꯥꯏꯅ AICCꯒꯤ ꯃꯦꯝꯕꯔꯁꯨ ꯑꯣꯏꯔꯤꯕ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯚꯥꯏꯁ ꯄ꯭ꯔꯁꯤꯗꯦꯟꯠ ꯃꯣꯏꯔꯥꯡꯊꯦꯝ ꯍꯦꯃꯟꯇꯥꯅ ꯐꯣꯡꯗꯣꯛꯈ꯭ꯔꯦ꯫ ꯉꯁꯤ ꯇꯦꯟꯊꯥꯗ ꯂꯩꯕ ꯃꯍꯥꯛꯀꯤ ꯌꯨꯝꯗ ꯄꯥꯎꯃꯤꯁꯤꯡꯒ ꯎꯅꯕ ꯑꯃꯗ ꯍꯦꯃꯟꯇꯥꯅ ꯃꯈꯥ ꯇꯥꯅ ꯃꯅꯤꯄꯨꯔꯗ ꯄꯥꯜꯂꯤꯕ BJPꯅ ꯂꯨꯆꯤꯡꯕ ꯂꯩꯉꯥꯛ ꯑꯁꯤꯅ ꯀꯣꯚꯤꯗ-19 ꯊꯦꯡꯅꯔꯤꯕ ꯃꯑꯣꯡ ꯑꯁꯤ ꯅꯤꯡꯍꯟꯅꯕꯒꯤ ꯃꯃꯤ ꯑꯃ ꯆꯥꯎꯅ ꯇꯥꯔꯤ꯫ ꯑꯅꯥꯕꯒꯤ ꯃꯁꯤꯡꯅ ꯅꯣꯡꯃ ꯅꯣꯡꯃꯒꯤ ꯍꯦꯟꯒꯠꯂꯛꯂꯤ ꯑꯃꯗꯤ ꯂꯥꯌꯦꯡꯕꯤꯅꯕ ꯂꯩꯁꯤꯜꯂꯛꯇ꯭ꯔꯦ꯫ ꯀꯣꯚꯤꯗ-19 ꯅꯥꯔꯛꯇ꯭ꯔꯤꯉꯩ ꯃꯃꯥꯡꯗ ꯂꯩꯉꯥꯛ ꯑꯁꯤꯅ ꯗꯣꯛꯇꯔ ꯑꯃꯗꯤ ꯅꯔꯁ ꯃꯁꯤꯡ ꯌꯥꯝꯅ ꯋꯥꯠꯂꯤ, ꯑꯗꯨꯕꯨ ꯍꯥꯞꯄꯗꯤ ꯉꯝꯈꯤꯔꯣꯏ ꯍꯥꯏꯈꯤ꯫ ꯑꯗꯨꯕꯨ ꯗꯣꯛꯇꯔ 300 ꯑꯃꯗꯤ ꯅꯔꯁ 106ꯇꯤ ꯍꯥꯞꯂꯒꯅꯤ ꯍꯥꯏꯅ ꯀꯦꯕꯤꯅꯦꯠꯇ ꯋꯥꯔꯦꯞ ꯂꯧꯈꯤꯕꯗꯤ ꯊꯥ 8 ꯂꯣꯝ ꯍꯦꯟꯈ꯭ꯔꯦ꯫ ꯑꯁꯨꯛ ꯌꯥꯝꯅ ꯂꯨꯔꯕ ꯇꯥꯟꯖꯥ ꯑꯁꯤꯗ ꯆꯤꯐ ꯃꯤꯅꯤꯁꯇꯔ ꯑꯃꯗꯤ ꯍꯦꯜꯊ ꯃꯤꯅꯤꯁꯇꯔꯒ ꯃꯣꯠ ꯃꯥꯟꯅꯗꯦ ꯍꯥꯏꯗꯨꯅ ꯗꯣꯛꯇꯔ ꯑꯃꯗꯤ ꯅꯔꯁ ꯀꯧꯕꯒꯤ ꯊꯕꯛ ꯅꯝꯁꯤꯟꯗꯨꯅ ꯊꯝꯕꯤꯔꯤ꯫ ꯃꯁꯤ ꯇꯧꯕꯤꯒꯅꯨ꯫ ꯀꯣꯚꯤꯗ-19 ꯊꯦꯡꯅꯅꯕ ꯗꯣꯛꯇꯔ 300 ꯑꯃꯗꯤ ꯅꯔꯁ 106 ꯑꯊꯨꯕ ꯃꯇꯝꯗ ꯂꯧꯗꯨꯅ ꯊꯕꯛ ꯍꯥꯞꯀꯗꯕꯅꯤ ꯍꯥꯏꯅꯁꯨ ꯐꯣꯡꯗꯣꯛꯈꯤ꯫ ꯂꯥꯜ ꯂꯣꯏꯔꯕ ꯃꯇꯨꯡꯗ ꯁꯤꯐꯥꯏ ꯊꯥꯖꯤꯟꯒꯅꯤ ꯍꯥꯏꯕ ꯂꯩꯉꯥꯛꯀꯤ ꯋꯥꯈꯜ ꯑꯁꯤꯗꯤ ꯊꯥꯗꯣꯛꯀꯗꯕꯅꯤ ꯍꯥꯏꯈꯤ꯫ ꯑꯗꯨꯒ ꯑꯇꯣꯞꯄ ꯄꯥꯎ ꯑꯃꯅ, ꯁꯥꯇ꯭ꯔꯤꯁꯤꯡꯗ ꯁ꯭ꯀꯨꯇꯤ ꯑꯃꯃꯝ ꯄꯤꯔꯒꯅꯤ ꯂꯥꯎꯊꯣꯛꯈ꯭ꯔꯦ꯫ ꯑꯁꯥꯝꯒꯤ ꯐꯥꯏꯅꯥꯟꯁ ꯃꯤꯅꯤꯁꯇꯔ ꯍꯤꯃꯟꯇ ꯕꯤꯁ꯭ꯋ ꯁꯔꯃꯅ ꯁ꯭ꯇꯦꯠ ꯑꯁꯤꯒꯤ ꯃꯔꯨꯑꯣꯏꯅ ꯍꯟꯗꯛ ꯆꯍꯤꯒꯤ ꯕꯣꯔꯗꯅ ꯂꯧꯕ ꯀ꯭ꯂꯥꯁ 12ꯀꯤ ꯄꯔꯤꯈꯥꯗ ꯐꯥꯔꯁ ꯗꯤꯕꯤꯖꯟꯗ ꯄꯥꯁ ꯇꯧꯔꯛꯂꯕ ꯅꯨꯄꯤ ꯃꯆꯥ ꯈꯨꯗꯤꯡꯃꯛꯇ ꯄ꯭ꯔꯒ꯭ꯌꯥꯟ ꯚꯥꯔꯇꯤ ꯁ꯭ꯀꯤꯝꯒꯤ ꯃꯈꯥꯗ ꯁ꯭ꯀꯨꯇꯤ ꯑꯃꯃꯝ ꯄꯤꯅꯅꯕ ꯂꯥꯎꯊꯣꯛꯈ꯭ꯔꯦ꯫ ꯍꯥꯏꯔꯤꯕ ꯄꯔꯤꯈ꯭ꯌꯥ ꯑꯁꯤꯗ ꯁ꯭ꯇꯦꯠ ꯑꯁꯤꯒꯤ ꯅꯨꯄꯤ ꯃꯆꯥ 22,000ꯅ ꯐꯥꯔꯁ ꯗꯤꯕꯤꯖꯟꯗ ꯄꯥꯁ ꯇꯧꯈꯤꯕꯒ ꯂꯣꯏꯅꯅ ꯁꯥꯇ꯭ꯔꯤꯁꯤꯡ ꯑꯁꯤꯅ ꯃꯈꯥ ꯇꯥꯅ ꯀꯣꯂꯦꯖ ꯇꯝꯕꯗ ꯆꯠꯅꯅꯕ ꯁ꯭ꯀꯨꯇꯤꯁꯤꯡ ꯑꯁꯤ ꯄꯤꯕꯅꯤ ꯍꯥꯏꯅ ꯃꯤꯅꯤꯁꯇꯔ ꯑꯁꯤꯅ ꯐꯣꯡꯗꯣꯛꯈꯤ꯫ ꯍꯥꯏꯔꯤꯕ ꯁ꯭ꯀꯨꯇꯤꯁꯤꯡ ꯑꯁꯤꯒꯤ ꯃꯃꯜ ꯆꯥꯎꯔꯥꯛꯅ 50,000ꯗꯒꯤ 55,000 ꯐꯥꯎꯕꯗ ꯂꯩꯕꯒ ꯂꯣꯏꯅꯅ ꯁꯥꯇ꯭ꯔꯤꯁꯤꯡꯅ ꯑꯄꯥꯝꯕ ꯁ꯭ꯀꯨꯇꯤ ꯈꯟꯖꯅꯕꯒꯤꯗꯃꯛ ꯁꯦꯕꯥ ꯑꯣꯟꯂꯥꯏꯟ ꯑꯣꯔꯒꯅꯥꯏꯖꯦꯁꯟ ꯍꯥꯏꯕ ꯋꯦꯕꯁꯥꯏꯠ ꯑꯃꯁꯨ ꯍꯥꯡꯗꯣꯛꯈꯤ꯫ ꯄꯟꯕ ꯌꯥꯕꯗꯤ, ꯏꯗꯨꯀꯦꯁꯟ ꯑꯃꯁꯨꯡ ꯍꯛꯁꯦꯜꯒꯤ ꯕꯤꯚꯥꯒꯁꯨ ꯄꯨꯔꯤꯕ ꯃꯤꯅꯤꯁꯇꯔ ꯑꯁꯤꯅ ꯂꯩꯉꯥꯛꯀꯤ ꯑꯣꯖꯥ ꯈꯨꯗꯤꯡꯃꯛ ꯑꯥꯒꯁ 30 ꯐꯥꯎꯕꯒꯤ ꯃꯅꯨꯡꯗ ꯀꯣꯚꯤꯗ-19 ꯇꯦꯁ ꯇꯧꯊꯣꯛꯅꯕ ꯈꯪꯍꯟꯈꯤꯕ ꯂꯩꯈ꯭ꯔꯕꯅꯤ꯫ ꯁꯦꯟꯇꯔꯒꯤ ꯑꯌꯥꯕ ꯐꯪꯕꯒ ꯁ꯭ꯇꯦꯠ ꯑꯁꯤꯗ ꯁꯦꯞꯇꯦꯝꯕꯔ 1ꯗꯒꯤ ꯀ꯭ꯂꯥꯁ ꯍꯧꯅꯕ ꯁꯦꯝ ꯁꯥꯔꯤꯁꯨ ꯍꯥꯏꯔꯤ꯫ ꯑꯗꯨꯒ ꯑꯇꯣꯞꯄ ꯄꯥꯎ ꯑꯃꯅ, ꯁꯨꯁꯥꯟ ꯁꯤꯡ ꯔꯥꯖꯄꯨꯠꯀꯤ ꯀꯦꯁ CBIꯗ ꯁꯤꯟꯅꯅꯕ ꯁꯨꯄ꯭ꯔꯤꯝ ꯀꯣꯔꯠꯅ ꯔꯥꯏ ꯇꯥꯈ꯭ꯔꯦ꯫ ꯕꯣꯂꯤꯋꯨꯗꯀꯤ ꯂꯝꯗ ꯃꯃꯤꯡ ꯂꯩꯔꯕ ꯑꯦꯛꯇꯔ ꯁꯨꯁꯥꯟ ꯁꯤꯡ ꯔꯥꯖꯄꯨꯠꯀꯤ ꯃꯤꯁꯤꯒ ꯃꯔꯤ ꯂꯩꯅꯕ ꯀꯦꯁ ꯑꯁꯤ ꯀꯅꯥꯅ ꯄꯥꯏꯒꯗꯒꯦ ꯍꯥꯏꯅ ꯌꯦꯠꯅꯗꯨꯅ ꯂꯥꯛꯈꯤꯕ ꯑꯗꯨ ꯉꯁꯤ ꯂꯩꯕꯥꯛ ꯑꯁꯤꯒꯤ ꯈ꯭ꯋꯥꯏꯗꯒꯤ ꯋꯥꯡꯕ ꯋꯥꯌꯦꯜꯁꯪꯁꯨ ꯑꯣꯏꯔꯤꯕ ꯁꯨꯄ꯭ꯔꯤꯝ ꯀꯣꯔꯠꯅ CBIꯗ ꯁꯤꯟꯅꯅꯕ ꯑꯌꯥꯕ ꯄꯤꯈ꯭ꯔꯦ ꯍꯥꯏꯔꯤ꯫ ꯑꯦꯛꯇꯔ ꯑꯁꯤꯅ ꯂꯩꯈꯤꯗꯕ ꯅꯨꯃꯤꯠꯇꯒꯤ ꯃꯨꯝꯕꯥꯏ ꯄꯨꯂꯤꯁꯅ ꯊꯤꯖꯤꯟ ꯍꯨꯝꯖꯤꯟꯕꯗ ꯐꯪꯂꯛꯄ ꯄ꯭ꯔꯃꯥꯟ ꯑꯣꯏꯕ ꯌꯥꯕ ꯄꯨꯝꯅꯃꯛ ꯑꯃꯗꯤ ꯃꯤꯁꯤ ꯑꯁꯤꯒ ꯃꯔꯤ ꯂꯩꯅꯕ ꯀꯦꯁ ꯄꯨꯝꯅꯃꯛ CBIꯅ ꯊꯤꯒꯠꯍꯟꯅꯕ ꯋꯥꯌꯦꯜꯁꯪ ꯑꯁꯤꯅ ꯔꯥꯏ ꯇꯥꯈꯤ ꯍꯥꯏꯔꯤ꯫ ꯋꯥꯌꯦꯜꯁꯪ ꯑꯁꯤꯅ ꯃꯈꯥ ꯇꯥꯅ ꯑꯦꯛꯇꯔ ꯑꯁꯤꯒꯤ ꯑꯄꯣꯛꯄꯅ ꯕꯤꯍꯥꯔ ꯄꯨꯂꯤꯁꯇ FIR ꯑꯃ ꯔꯦꯖꯤꯁꯇꯥꯔ ꯇꯧꯈꯤꯕ ꯑꯗꯨꯕꯨ ꯆꯨꯝꯃꯤ ꯑꯃꯁꯨꯡ ꯕꯤꯍꯥꯔ ꯒꯣꯚꯔꯟꯃꯦꯟꯠꯅ CBIꯗ ꯁꯤꯟꯅꯅꯕ ꯍꯥꯏꯕꯒꯤ ꯍꯛ ꯂꯩ ꯍꯥꯏꯅ ꯐꯣꯡꯗꯣꯛꯈꯤ꯫ ꯅꯤꯡꯁꯤꯡꯕ ꯌꯥꯏ, ꯆꯍꯤ 34 ꯁꯨꯔꯕ ꯑꯦꯛꯇꯔ ꯑꯁꯤ ꯍꯧꯈꯤꯕ ꯖꯨꯟꯒꯤ ꯇꯥꯡ 14ꯗ ꯃꯍꯥꯛꯀꯤ ꯀꯥꯗ ꯁꯤꯗꯨꯅ ꯂꯩꯔꯝꯈꯤꯕꯅꯤ ꯑꯃꯁꯨꯡ ꯃꯤꯁꯤ ꯑꯁꯤꯕꯨ ꯃꯨꯝꯕꯥꯏ ꯄꯨꯂꯤꯁꯅ ꯊꯤꯒꯠꯇꯨꯅ ꯂꯥꯛꯈꯤꯕꯅꯤ꯫ ꯑꯗꯨꯕꯨ ꯃꯤꯁꯤ ꯑꯁꯤꯒꯤ ꯃꯇꯥꯡꯗ ꯂꯪꯂꯥ ꯂꯪꯖꯤꯟ ꯑꯃꯠꯇ ꯐꯪꯕ ꯉꯝꯗꯕꯗꯒꯤ ꯊꯥ ꯑꯃ ꯍꯦꯜꯂꯕ ꯃꯇꯨꯡ ꯃꯍꯥꯛꯀꯤ ꯃꯄꯥꯅ ꯕꯤꯍꯥꯔ ꯄꯨꯂꯤꯁꯇ FIR ꯑꯃ ꯔꯦꯖꯤꯁꯇꯥꯔ ꯇꯧꯔꯕ ꯃꯇꯨꯡ ꯃꯤꯌꯥꯝꯒꯤ ꯗꯤꯃꯥꯟ ꯌꯦꯡꯗꯨꯅ ꯕꯤꯍꯥꯔ ꯒꯣꯚꯔꯟꯃꯦꯟꯠꯅ ꯃꯤꯁꯤ ꯑꯁꯤꯕꯨ CBIꯗ ꯇ꯭ꯔꯥꯟꯁꯐꯔ ꯇꯧꯅꯕ ꯍꯥꯏꯖꯔꯛꯄꯗꯒꯤ ꯁꯦꯟꯇꯔꯅ ꯑꯌꯥꯕ ꯄꯤꯈꯤꯕꯅꯤ ꯑꯃꯁꯨꯡ CBIꯅꯁꯨ FIR ꯄꯥꯟꯕ ꯍꯧꯈ꯭ꯔꯕꯅꯤ꯫ ꯑꯗꯨꯕꯨ ꯀꯦꯁ ꯑꯁꯤ ꯕꯤꯍꯥꯔ ꯄꯨꯂꯤꯁ ꯅꯠꯇ꯭ꯔꯒ ꯃꯨꯝꯕꯥꯏ ꯄꯨꯂꯤꯁ ꯅꯠꯇ꯭ꯔꯒ CBIꯅ ꯄꯥꯏꯒꯗ꯭ꯔꯥ ꯍꯥꯏꯕꯒꯤ ꯃꯇꯥꯡꯗ ꯌꯦꯠꯅꯗꯨꯅ ꯂꯥꯛꯈꯤꯕꯅꯤ꯫ ꯑꯔꯣꯏꯕꯗ ꯄꯥꯎꯕꯤ ꯂꯥꯏ ꯅ꯭ꯌꯨꯁ ꯔꯤꯗꯔꯒꯤ ꯚꯤꯗꯤꯑꯣꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫